Masuk po. Round of applause for the ꯃꯅꯤꯄꯨꯔꯗ ꯂꯩꯔꯤꯕ ꯌꯨꯠ ꯀꯌꯥꯕꯨ ꯂꯦꯞꯄ ꯂꯩꯇꯅ ꯑꯦꯝꯄ꯭ꯂꯣꯏꯃꯦꯟ ꯄꯤꯔꯤꯕ ꯊꯕꯛ ꯄꯤꯔꯤꯕ ꯊꯕꯛ ꯆꯤꯟꯍꯜꯂꯤꯕ ꯑꯗꯨꯒꯨꯝꯂꯕ ꯀꯝꯄꯅꯤ ꯑꯃꯅꯤ ꯍꯥꯏꯖꯒꯦ ꯃꯌꯥꯝꯕꯨ ꯂꯦꯞ ꯂꯩꯇꯅ ꯀ꯭ꯂꯥꯁ ꯁꯄꯣꯔꯠ ꯇꯧꯁꯤ ꯃꯈꯥ ꯇꯥꯅ ꯑꯗꯨꯒ ꯃꯌꯥꯝꯒꯤ ꯑꯄꯥꯝ ꯄꯥꯝꯗ ꯐꯤꯗꯕꯦꯛ ꯇꯧꯍꯟꯅꯤꯡꯕ ꯑꯣꯟꯍꯟꯅꯤꯡꯕ ꯍꯥꯞꯍꯟꯅꯤꯡꯕ ꯑꯁꯣꯏꯕ ꯁꯣꯏꯗꯕ ꯃꯌꯥꯝꯗꯣ ꯃꯌꯥꯝꯅ ꯐꯤꯗꯕꯦꯛ ꯂꯣꯏꯅꯃꯛ ꯊꯝꯖꯝ ꯑꯦꯒ꯭ꯔꯣꯅ ꯂꯣꯏꯅꯃꯛ ꯋꯦꯜꯀꯝ ꯇꯧꯋꯤ. Let's congratulate, let's say all the best to the new venture of this Likla outlet of Paunawata.